ꯍꯣꯏ ꯃꯤ ꯑꯗꯨꯅꯦꯕ ꯇꯦꯟꯊꯥꯔꯣꯝꯗꯒꯤ ꯄꯨꯔꯛꯄ ꯁ꯭ꯂꯣ ꯂꯣꯔꯤꯁ ꯑꯃ ꯑꯩꯈꯣꯏꯒꯤ ꯒꯥꯔꯣꯛ ꯃꯍꯥꯗꯦꯕ ꯐꯣꯔꯦꯁ ꯍꯥꯏꯗꯤ ꯔꯤꯖꯥꯔꯚ ꯐꯣꯔꯦꯁꯀꯤ ꯖꯒꯥ ꯑꯁꯤꯗ ꯁ꯭ꯂꯣ ꯂꯣꯔꯤꯁ ꯑꯁꯤ ꯍꯥꯏꯔꯤꯕ ꯖꯒꯥ ꯑꯁꯤꯒꯤ ꯁꯔꯥꯎꯟꯗꯤꯡ ꯑꯦꯔꯤꯌꯥ ꯎ ꯋꯥ ꯌꯥꯝ ꯃꯔꯥꯡ ꯀꯥꯏꯅ ꯑꯆꯧꯕ ꯍꯧꯕ ꯃꯐꯝꯁꯤꯗ ꯑꯩꯈꯣꯏ ꯁ꯭ꯂꯣ ꯂꯣꯔꯤꯁ ꯑꯁꯤ ꯊꯥꯗꯣꯛꯅꯕꯒꯤꯗꯃꯛ ꯄꯨꯔꯛꯏ ꯔꯦꯟꯖꯒꯤ ꯏꯁꯇꯥꯐꯁꯤꯡ ꯑꯃꯗꯤ ꯕꯤꯠꯀꯤ ꯏꯁꯇꯥꯐꯁꯤꯡꯅ ꯂꯃꯩ ꯆꯥꯛꯄ ꯉꯔꯥꯡꯗꯒꯤ ꯋꯥꯏꯜ ꯐꯥꯌꯔ ꯑꯃ ꯍꯥꯏꯔꯤꯕ ꯔꯤꯖꯥꯔꯚ ꯐꯣꯔꯦꯁꯀꯤ ꯑꯁꯨꯝ ꯃꯔꯤꯡꯂꯣꯝ ꯊꯪꯕ ꯁꯔꯨꯛꯇꯒꯤ ꯆꯥꯈꯠꯂꯛꯄꯗꯨ ꯀꯝꯄ꯭ꯂꯤꯠꯂꯤ ꯉꯁꯤ ꯃꯨꯠꯊꯠꯄ ꯂꯣꯏꯔꯦ ꯑꯗꯨꯒꯤ ꯃꯇꯨꯡꯗ ꯑꯩꯈꯣꯏꯅ ꯍꯥꯏꯔꯤꯕ ꯉꯁꯤꯒꯤ ꯁ꯭ꯂꯣ ꯂꯣꯔꯤꯁ ꯑꯁꯤ ꯃꯐꯝ ꯑꯁꯤꯗ ꯊꯧꯕꯥꯜ DFO ꯃꯤꯡ ꯑꯣꯏꯅ ꯄꯟꯖꯔꯕꯗ ಶ್ರೀ TS ꯂꯣꯀꯦꯟꯗ꯭ꯔꯣꯒꯤ ꯏꯟꯁꯇ꯭ꯔꯛꯁꯟ ꯃꯇꯨꯡ ꯏꯟꯅ ꯃꯐꯝ ꯑꯁꯤꯗ ꯊꯥꯗꯣꯛꯅꯕꯒꯤꯗꯃꯛ ꯑꯩꯈꯣꯏꯅ ꯄꯨꯖꯔꯛꯄꯅꯤ ꯁꯤ ꯌꯥꯎꯅ ꯎꯔꯦ ꯉꯁꯤꯗꯒꯤ ꯃꯅꯤꯡ ꯇꯝꯃꯣ ꯃꯐꯝꯁꯤꯗ ꯆꯠꯂꯣ ꯁꯦ ꯉꯁꯤꯗꯒꯤ ꯃꯅꯤꯡ ꯇꯝꯅ ꯃꯐꯝꯁꯤꯗ ꯃꯈꯣꯏꯒꯤ ꯃꯔꯨꯞ ꯃꯄꯥꯡ ꯃꯄꯤꯖ ꯀꯌꯥꯒ ꯂꯣꯏꯅꯅ ꯐ꯭ꯔꯤꯗ ꯂꯩꯔꯣ ꯌꯥꯝ ꯊꯨꯅ ꯀꯥꯈꯤꯅꯦꯕ ꯎ ꯑꯃꯗ ꯍꯣꯔꯦꯟ ꯄꯥꯎꯗꯤ ꯌꯥꯎꯍꯟꯁꯤ ꯁꯥ ꯎꯗ ꯀꯥꯈꯤꯕꯩ ꯅꯣꯡꯗꯤ 우드 까드네 까드 까드가 까칼로 우드 까칼로 까라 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 चलो चलो करो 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 चलो कखलो लो लो